ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯏꯊꯛ ꯏꯔꯩ ꯅ꯭ꯌꯨꯁꯇꯒꯤ ꯂꯧꯈꯠꯆꯒꯦ꯫ ꯃꯣꯔꯦ ꯀꯩꯊꯦꯜꯒꯤ ꯄꯣꯁ ꯑꯣꯐꯤꯁ ꯃꯃꯥꯡꯗ ꯂꯩꯕ ꯃꯩꯇꯩꯒꯤ ꯆꯥꯛ ꯍꯣꯇꯦꯜ ꯑꯃꯗꯤ ꯅꯟ ꯃꯅꯤꯄꯨꯔꯤꯒꯤ ꯁꯝ ꯀꯛꯐꯝ ꯗꯨꯀꯥꯟ ꯑꯃ ꯉꯥꯏꯍꯥꯛꯀꯤ ꯃꯃꯥꯡꯗ ꯄꯨꯡ 7 ꯈꯔ ꯍꯜꯂꯛꯄꯗ ꯃꯩ ꯆꯥꯛꯈ꯭ꯔꯦ꯫ ꯍꯥꯏꯔꯤꯕ ꯃꯩ ꯆꯥꯛꯂꯤꯕ ꯍꯣꯇꯦꯜ ꯑꯃꯗꯤ ꯁꯝ ꯀꯛꯄ ꯑꯗꯨꯒ ꯃꯣꯔꯦꯒꯤ ꯀꯁꯇꯝ ꯑꯣꯐꯤꯁꯁꯨ ꯂꯩꯔꯤꯕꯅꯤ꯫ ꯑꯗꯨꯕꯨ ꯀꯁꯇꯝ ꯑꯣꯐꯤꯁ ꯑꯗꯨꯗꯤ ꯃꯩꯅ ꯆꯥꯛꯍꯧꯗ꯭ꯔꯦ ꯍꯥꯏꯔꯤ꯫ ꯊꯧꯗꯣꯛ ꯑꯁꯤ ꯀꯅꯥꯒꯨꯝꯕ ꯈꯔꯅ ꯃꯩ ꯊꯥꯔꯝꯂꯤꯕ꯭ꯔꯥ ꯅꯠꯇ꯭ꯔꯒꯅ ꯃꯇꯧ ꯀꯔꯝꯅ ꯊꯣꯛꯈꯤꯕꯅꯣ ꯈꯪꯕ ꯉꯝꯗ꯭ꯔꯤ꯫ ꯍꯧꯖꯤꯛ ꯃꯩ ꯑꯗꯨ ꯃꯅꯤꯄꯨꯔꯤ ꯐꯥꯌꯔ ꯁꯔꯚꯤꯁ ꯗꯤꯄꯥꯔꯠꯃꯦꯟ ꯂꯥꯛꯇꯨꯅ ꯃꯩ ꯀꯟꯕꯒꯤ ꯊꯕꯛ ꯆꯠꯊꯔꯤ꯫ ꯑꯗꯨꯒ ꯃꯊꯪꯒꯤ ꯑꯞꯗꯦꯠ ꯑꯁꯤꯅ ꯑꯦꯛꯁꯄ꯭ꯂꯣꯔ ꯃꯅꯤꯄꯨꯔꯗꯒꯤ ꯂꯧꯈꯠꯆꯒꯦ꯫ ꯀꯨꯀꯤꯁꯤꯡ ꯀꯥꯡꯄꯣꯛꯄꯤ SPꯗ ꯊꯣꯝꯖꯤꯟꯗꯨꯅ ꯏꯔꯥꯡ ꯍꯧꯈ꯭ꯔꯦ꯫ ꯑꯗꯨꯒ ꯃꯊꯪꯒꯤ ꯑꯞꯗꯦꯠ ꯑꯁꯤꯅ ꯀꯨꯀꯤꯒꯤ ꯌꯨꯝ ꯑꯃ ꯃꯩ ꯊꯥꯔꯝꯂꯦ꯫ ꯁꯛꯈꯪꯗꯕꯁꯤꯡꯅ ꯀꯨꯀꯤꯒꯤ ꯌꯨꯝ ꯑꯃ ꯃꯩ ꯊꯥꯔꯝꯂꯦ꯫ ꯄꯥꯎ ꯑꯁꯤ ꯀꯪꯂꯩꯄꯥꯛ ꯃꯩꯔꯥ ꯅ꯭ꯌꯨꯁ ꯁꯔꯚꯤꯁꯇꯒꯤ ꯂꯧꯈꯠꯆꯕꯅꯤ꯫ ꯉꯁꯤ ꯅꯣꯡꯉꯥꯜꯂꯝꯗꯥꯏ ꯄꯨꯡ 2:30ꯔꯣꯝ ꯇꯥꯕ ꯑꯗꯨꯋꯥꯏꯗ ꯐꯥꯏꯇꯣꯜ ꯈꯨꯜꯗ ꯂꯩꯕ ꯀꯨꯀꯤ ꯏꯟꯄꯤ ꯖꯤꯔꯤꯕꯥꯝ ꯑꯃꯁꯨꯡ ꯇꯃꯦꯡꯂꯣꯡꯒꯤ ꯁꯦꯀ꯭ꯔꯦꯇꯔꯤ ꯑꯣꯏꯕ ꯁꯩꯖꯥꯊꯥꯡ ꯈꯣꯡꯁꯥꯏꯒꯤ ꯌꯨꯝ ꯁꯛꯈꯪꯗꯕ ꯃꯤꯑꯣꯏꯁꯤꯡꯅ ꯃꯩ ꯊꯥꯗꯣꯛꯂꯝꯂꯦ ꯍꯥꯏꯔꯤ꯫ ꯌꯨꯝ ꯃꯩ ꯊꯥꯔꯝꯕ ꯑꯁꯤꯒꯤ ꯃꯇꯥꯡꯗ ꯁꯦꯀ꯭ꯔꯦꯇꯔꯤ ꯁꯩꯖꯥꯊꯥꯡ ꯈꯣꯡꯁꯥꯏꯅ ꯊꯥꯗꯣꯔꯛꯄ ꯚꯤꯗꯤꯑꯣ ꯑꯃꯗ ꯃꯍꯥꯛꯀꯤ ꯌꯨꯝ ꯑꯁꯤ ꯉꯔꯥꯡ ꯃꯩ ꯊꯥꯔꯝꯕ ꯑꯁꯤꯒ ꯑꯅꯤꯔꯛꯁꯨꯕꯅꯤ꯫ ꯑꯩꯈꯣꯏ ꯃꯁꯦꯟ ꯅꯨꯡꯁꯤꯅꯗꯅ ꯀꯌꯥꯝ ꯀꯨꯏꯅ ꯂꯩꯈꯤꯒꯅꯤ? ꯃꯅꯤꯄꯨꯔꯤ ꯃꯤꯌꯥꯝ, ꯃꯔꯨ ꯑꯣꯏꯅ ꯖꯤꯔꯤꯕꯥꯝꯒꯤ ꯃꯤꯌꯥꯝꯅ ꯑꯩꯈꯣꯏ ꯄꯨꯟꯅ ꯅꯨꯡꯁꯤꯅ ꯂꯩꯃꯤꯟꯅꯅꯕ ꯐꯔꯣꯏ ꯍꯥꯏꯅ ꯐꯣꯡꯗꯣꯛꯈꯤ꯫ ꯑꯗꯨꯒ ꯃꯊꯪꯒꯤ ꯑꯞꯗꯦꯠ ꯑꯁꯤꯅ ꯑꯉꯣꯝꯆꯥ ꯕꯤꯃꯣꯜ ꯑꯀꯣꯏꯖꯝꯗꯒꯤ ꯂꯧꯈꯠꯆꯒꯦ꯫ We shall appoint a reconciliation commission to bring about a political and administrative settlement that will be satisfactory to all the people of the state. ꯑꯍꯥꯟꯕꯗ ꯃꯅꯤꯄꯨꯔꯒꯤ ꯃꯤꯌꯥꯝ ꯑꯁꯤ ꯂꯥꯏꯔꯤꯛ ꯂꯥꯏꯁꯨ ꯐꯖꯅ ꯈꯪꯂꯕꯅꯤ꯫ ꯃꯤꯔꯣꯜ ꯏꯔꯣꯜ ꯈꯪꯕ, ꯂꯥꯏꯔꯤꯛ ꯂꯥꯏꯁꯨ ꯍꯩꯕ ꯃꯤꯑꯣꯏ ꯌꯥꯝꯅꯁꯨ ꯂꯩꯔꯕꯅꯤ꯫ ꯃꯤꯌꯥꯝꯕꯨ ꯀꯔꯤꯁꯨ ꯈꯪꯂꯔꯣꯏ ꯃꯇꯥꯒꯨꯝ ꯄꯪꯍꯥꯏ ꯍꯥꯏꯖꯤꯜꯂꯒ ꯌꯥꯒꯅꯤ ꯈꯟꯕ ꯋꯥꯈꯜꯂꯣꯟ ꯅꯥꯄꯜꯗꯨ ꯊꯥꯗꯣꯛꯄ ꯐꯩ꯫ ꯔꯤꯀꯣꯟꯁꯤꯂꯤꯌꯦꯁꯟꯒꯤ ꯋꯥꯍꯟꯊꯣꯛ ꯈꯪꯕ ꯃꯤ ꯑꯣꯏꯔꯕꯗꯤ ꯔꯤꯀꯣꯟꯁꯤꯂꯤꯌꯦꯁꯟꯒꯤ ꯋꯥꯐꯝ ꯄꯜꯂꯤꯕ ꯑꯃꯗꯤ ꯔꯤꯀꯣꯟꯁꯤꯂꯤꯌꯦꯁꯟ ꯄꯨꯔꯛꯅꯕ ꯍꯣꯠꯅꯒꯅꯤ ꯍꯥꯏꯔꯤꯕ ꯀꯥꯡꯕꯨ ꯀꯣꯡꯒ꯭ꯔꯦꯁꯄꯨ ꯁꯥꯟꯇꯤ ꯄꯤꯁ ꯊꯨꯒꯥꯏꯅꯕ ꯁꯤꯜꯂꯦ ꯍꯥꯏꯅ ꯍꯜꯂꯤꯕꯗꯨ ꯏꯀꯥꯏꯕ ꯈꯪꯕ ꯃꯤꯑꯣꯏꯗꯤ ꯁꯣꯏꯗꯅ ꯏꯀꯥꯏꯒꯅꯤ ꯈꯜꯂꯤ꯫ ꯄꯣꯂꯤꯇꯤꯀꯦꯜ ꯑꯣꯏꯒꯦꯔꯥ, ꯑꯦꯗꯃꯤꯅꯤꯁꯇ꯭ꯔꯦꯇꯤꯚ ꯑꯣꯏꯒꯦꯔꯥ, ꯃꯅꯤꯄꯨꯔꯒꯤ ꯃꯤꯌꯥꯝ ꯄꯨꯝꯕꯅ ꯑꯌꯥꯕ settlement satisfactory to all people of the state ꯑꯣꯏꯒꯅꯤ ꯍꯥꯏꯔꯤꯕꯁꯤꯒꯤ ꯋꯥꯍꯟꯊꯣꯛ ꯀꯔꯤꯅꯣ ꯈꯪꯕ ꯑꯃ ꯆꯪꯒꯅꯤ꯫ ꯋꯥꯍꯟꯊꯣꯛ ꯑꯁꯤ ꯈꯪꯂꯕꯗꯤ A ꯐꯨꯔꯨꯞ ꯅꯠꯇ꯭ꯔꯒꯅ B or C ꯐꯨꯔꯨꯞꯀꯤ ꯑꯄꯥꯝꯕ ꯑꯅꯤꯡꯕ ꯈꯛꯇꯗ ꯌꯨꯝꯐꯝ ꯑꯣꯏꯔꯒ ꯁꯦꯇꯜꯃꯦꯟ ꯑꯣꯏꯔꯣꯏ ꯍꯥꯏꯕꯅꯤ꯫ ꯃꯅꯤꯄꯨꯔꯒꯤ ꯃꯤꯌꯥꯝ ꯄꯨꯝꯅꯃꯛꯅ all the people of ꯃꯅꯤꯄꯨꯔꯤꯅ ꯌꯥꯕ ꯁꯦꯇꯜꯃꯦꯟ ꯑꯣꯏꯒꯗꯕꯅꯤ ꯍꯥꯏꯕꯁꯤꯅ ꯇꯥꯛꯄꯗꯤ ꯀꯅꯥꯒꯨꯝꯕ ꯐꯨꯔꯨꯞ ꯑꯃꯅ ꯁꯦꯄꯔꯦꯠ ꯑꯦꯗꯃꯤꯅꯤꯁꯇ꯭ꯔꯦꯁꯟ UT ꯇꯥꯜꯂꯕꯁꯨ ꯃꯅꯤꯄꯨꯔꯗ ꯂꯩꯕ ꯑꯇꯣꯞꯄ ꯐꯨꯔꯨꯞ ꯑꯃꯅ ꯍꯥꯏꯔꯤꯕꯗꯨ ꯄꯥꯝꯗ꯭ꯔꯕ ꯌꯥꯗ꯭ꯔꯕꯗꯤ ꯍꯥꯏꯔꯤꯕ ꯁꯦꯄꯔꯦꯠ ꯑꯦꯗꯃꯤꯅꯤꯁꯇ꯭ꯔꯦꯁꯟ UT ꯑꯗꯨ ꯁꯦꯇꯜꯃꯦꯟ ꯑꯣꯏꯕ ꯌꯥꯔꯣꯏ ꯍꯥꯏꯕꯁꯤ ꯈꯪꯕ ꯑꯃ ꯆꯪꯒꯅꯤ꯫ ꯄꯤꯄꯜ ꯑꯣꯐ ꯃꯅꯤꯄꯨꯔ ꯄꯨꯝꯕꯅ ꯌꯥꯕ ꯑꯣꯏꯒꯗꯕꯅꯤ ꯍꯥꯏꯕ ꯋꯥꯐꯝꯁꯤ ꯗꯦꯃꯣꯀ꯭ꯔꯦꯁꯤꯒꯤ ꯈ꯭ꯋꯥꯏꯗꯒꯤ ꯃꯔꯨꯑꯣꯏꯕ ꯂꯩꯉꯥꯛꯂꯣꯟꯒꯤ ꯄ꯭ꯔꯤꯟꯁꯤꯄꯥꯜ ꯋꯥꯈꯜꯂꯣꯟꯗ ꯌꯨꯝꯐꯝ ꯑꯃꯅꯤ꯫ ꯌꯨꯝꯐꯝ ꯑꯁꯤꯕꯨ ꯄ꯭ꯔꯤꯀꯟꯗꯤꯁꯟ ꯑꯣꯏꯅ ꯊꯝꯂꯤꯕꯁꯤ ꯃꯅꯤꯄꯨꯔꯕꯨ ꯂꯩꯄꯥꯛ ꯃꯤꯌꯥꯝ ꯑꯣꯏꯕ ꯖꯤꯑꯣꯄꯣꯂꯤꯇꯤꯀꯦꯜ ꯏꯟꯇꯤꯇꯤ ꯑꯃ ꯑꯣꯏꯅ ꯏꯔꯝꯗꯝ ꯑꯁꯤꯕꯨ ꯑꯦꯛꯁꯦꯞ ꯇꯧꯒꯗꯕꯅꯤ ꯍꯥꯏꯕꯇ ꯅꯠꯇꯅ, ꯏꯔꯝꯗꯝꯁꯤꯒꯤ ꯃꯤꯌꯥꯝꯒꯤ will, will of the people, ꯃꯅꯤꯄꯨꯔꯤꯕꯨ ꯑꯦꯛꯅꯣꯂꯦꯖ ꯑꯃꯗꯤ ꯔꯦꯁꯄꯦꯛ ꯇꯧꯒꯗꯕꯅꯤ ꯍꯥꯏꯕꯅꯤ꯫ ꯃꯔꯝ ꯑꯗꯨꯅ ꯑꯦꯅꯤ ꯁꯦꯇꯜꯃꯦꯟ ꯑꯃ ꯄꯨꯔꯛꯄ ꯍꯥꯏꯕꯁꯤ ꯍꯥꯏꯔꯤꯕ ꯀꯣꯡꯒ꯭ꯔꯦꯁꯀꯤ ꯃꯦꯅꯤꯐꯦꯁꯇꯣ ꯑꯁꯤꯒꯤ ꯃꯈꯥꯗ ꯁꯦꯇꯜꯃꯦꯟ ꯑꯗꯨ ꯇꯧꯒꯅꯤ ꯍꯥꯏꯔꯕꯗꯤ ꯃꯊꯛꯀꯤ ꯄ꯭ꯔꯤꯀꯟꯗꯤꯁꯟ ꯑꯗꯨ ꯌꯥꯕꯅꯤ, ꯄ꯭ꯔꯤꯀꯟꯗꯤꯁꯟ ꯑꯗꯨꯒꯤ ꯃꯈꯥꯗ ꯇꯧꯒꯅꯤ ꯍꯥꯏꯕꯅꯤ꯫ ꯑꯗꯨꯒ ꯃꯊꯪꯒꯤ ꯑꯞꯗꯦꯠ ꯑꯁꯤꯅ ꯀꯪꯂꯩꯄꯥꯛꯀꯤ ꯃꯩꯔꯥꯗꯒꯤ ꯂꯧꯈꯠꯆꯕꯅꯤ꯫ ꯏꯅꯛ ꯅꯛꯅ ꯕꯦꯊꯦꯜ ꯆꯤꯡꯊꯛꯇ ꯀꯨꯀꯤ ꯇꯦꯔꯣꯔꯤꯁꯁꯤꯡꯅ ꯃꯀꯣꯜ ꯁꯥꯗꯨꯅ ꯂꯩꯕꯗ ꯂꯩꯉꯥꯛꯅ ꯇꯛꯊꯣꯛꯄ ꯉꯝꯗꯕ ꯀꯔꯤꯒꯤꯅꯣ? ꯂꯣ ꯑꯦꯟ ꯑꯣꯔꯗꯔ ꯉꯥꯛꯄ ꯍꯥꯏꯕꯁꯤ ꯁ꯭ꯇꯦꯠ ꯂꯩꯉꯥꯛꯀꯤ ꯁꯕꯖꯦꯛꯅꯤ, ꯑꯗꯨꯕꯨ ꯃꯅꯤꯄꯨꯔꯤ ꯂꯩꯉꯥꯛꯅ ꯃꯅꯤꯄꯨꯔꯤ ꯂꯣ ꯑꯦꯟ ꯑꯣꯔꯗꯔ ꯃꯤꯌꯥꯝꯒꯤ ꯄꯨꯟꯁꯤ ꯂꯟꯊꯨꯝ ꯉꯥꯛ ꯁꯦꯟꯕ ꯉꯝꯗ꯭ꯔꯦ꯫ ꯂꯩꯉꯥꯛꯀꯤ ꯑꯁꯣꯟꯕ ꯑꯁꯤꯅ ꯃꯔꯝ ꯑꯣꯏꯗꯨꯅ ꯃꯅꯤꯄꯨꯔꯤ ꯊꯨꯒꯥꯏꯅꯕ ꯍꯣꯠꯅꯔꯤꯕ ꯀꯨꯀꯤ ꯅꯥꯔꯀꯣ ꯇꯦꯔꯣꯔꯤꯁꯁꯤꯡꯅ ꯂꯩꯉꯥꯛꯀꯤ ꯅꯥꯇꯣꯟ ꯁꯨꯃꯥꯡꯗ ꯃꯈꯣꯏꯒꯤ ꯃꯄꯥꯡꯒꯜ ꯀꯜꯂꯕ ꯀꯦꯝꯞ ꯀꯌꯥ ꯁꯥꯖꯤꯟꯗꯨꯅ ꯂꯩꯔꯒ ꯑꯐꯕ ꯈꯨꯠꯁꯨ ꯈꯨꯠꯂꯥꯏ ꯀꯌꯥ ꯄꯩꯁꯤꯟꯗꯨꯅ ꯊꯝꯂꯒ ꯃꯤꯇꯩ ꯈꯨꯜ ꯀꯌꯥꯗ ꯂꯦꯞꯇꯅ ꯂꯥꯟꯗꯥꯔꯛꯄꯒꯤ ꯃꯔꯝ ꯑꯃ ꯑꯣꯏꯍꯜꯂꯦ꯫ ꯃꯗꯨꯅ ꯃꯅꯤꯄꯨꯔꯤ ꯂꯩꯉꯥꯛꯅ ꯂꯝꯗꯝ ꯑꯁꯤꯒꯤ ꯂꯣ ꯑꯦꯟ ꯑꯣꯔꯗꯔ ꯃꯤꯌꯥꯝꯒꯤ ꯄꯨꯟꯁꯤ ꯑꯃꯗꯤ ꯂꯟꯊꯨꯝ ꯉꯥꯛꯄ ꯉꯝꯗ꯭ꯔꯦ ꯍꯥꯏꯕꯁꯤ ꯇꯁꯦꯡ ꯇꯁꯦꯡꯅ ꯇꯥꯛꯂꯦ ꯍꯥꯏꯕ ꯌꯥꯔꯦ꯫ ꯃꯁꯤꯒꯤ ꯃꯌꯦꯛ ꯁꯦꯡꯂꯕ ꯈꯨꯗꯝ ꯍꯥꯏꯕꯕꯨ ꯏꯝꯐꯥꯜꯗꯒꯤ ꯀꯤꯂꯣꯃꯤꯇꯔ 8 ꯈꯛꯇꯃꯛ ꯆꯠꯂꯒ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯔꯤꯕ ꯀꯧꯀ꯭ꯔꯨꯛ ꯃꯤꯇꯩ ꯈꯨꯜꯒ ꯊꯪꯅꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯔꯤꯕ ꯕꯦꯊꯦꯜ ꯈꯨꯜꯗ ꯀꯨꯀꯤ ꯃꯤꯂꯤꯇꯦꯟꯠꯁꯤꯡꯅ ꯃꯈꯣꯏꯒꯤ ꯀꯦꯝꯞ ꯁꯥꯗꯨꯅ ꯂꯩꯔꯒ ꯀꯧꯇ꯭ꯔꯨꯛ ꯑꯃꯗꯤ ꯂꯣꯟꯅꯕ ꯃꯤꯇꯩ ꯈꯨꯜꯁꯤꯡꯗ ꯉꯥꯏꯍꯥꯛ ꯂꯩꯇꯅ ꯅꯣꯡꯃꯩ ꯀꯥꯞꯁꯤꯟꯗꯨꯅ ꯂꯥꯟꯗꯥꯔꯛꯂꯤ꯫ ꯌꯥꯝꯅ ꯉꯛꯂꯤꯕꯗꯤ ꯃꯐꯝ ꯑꯁꯤꯗ ꯀꯨꯀꯤ ꯅꯥꯔꯀꯣ ꯇꯦꯔꯣꯔꯤꯁꯁꯤꯡꯒꯤ ꯀꯦꯝꯞ ꯁꯥꯗꯨꯅ ꯑꯐꯕ ꯃꯈꯜꯒꯤ ꯈꯨꯠꯂꯥꯏ ꯀꯌꯥ ꯄꯩꯁꯤꯟꯗꯨꯅ ꯂꯩꯔꯦ ꯍꯥꯏꯕꯁꯤꯒꯤ ꯃꯌꯦꯛ ꯁꯦꯡꯕ ꯈꯨꯗꯝ ꯃꯅꯤꯄꯨꯔꯤ ꯂꯩꯉꯥꯛꯀꯤ ꯃꯐꯝꯗ ꯂꯝꯗꯝ ꯑꯁꯤꯗ ꯐꯣꯡꯂꯤꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯃꯥꯏꯀꯩꯗꯒꯤ ꯃꯌꯦꯛ ꯁꯦꯡꯅ ꯈꯪꯍꯟꯈꯤꯕ ꯂꯩꯈ꯭ꯔꯦ꯫ ꯃꯁꯤꯇ ꯅꯠꯇꯅ ꯍꯥꯏꯔꯤꯕ ꯕꯦꯊꯦꯜ ꯀꯨꯀꯤ ꯈꯨꯜ ꯑꯁꯤꯗꯒꯤ ꯉꯥꯏꯍꯥꯛ ꯂꯩꯇꯅ ꯀꯧꯀ꯭ꯔꯨꯛ, ꯀꯔꯥꯡꯕꯟ ꯑꯃꯗꯤ ꯂꯣꯟꯅ ꯃꯩꯇꯩ ꯈꯨꯜꯁꯤꯡꯗ ꯅꯣꯡꯃꯩ ꯑꯃꯗꯤ ꯕꯣꯝ ꯀꯥꯞꯊꯔꯛꯇꯨꯅ ꯂꯥꯟꯗꯥꯔꯛꯄꯒꯤ ꯁ꯭ꯇꯦꯠ ꯁꯦꯀ꯭ꯌꯨꯔꯤꯇꯤ ꯐꯣꯔꯁꯅ ꯍꯟꯗꯨꯅ ꯀꯌꯥꯔꯛ ꯍꯟꯅ ꯅꯣꯡꯃꯩ ꯀꯥꯞꯅꯕꯒꯤ ꯊꯧꯗꯣꯛ ꯊꯣꯛꯇꯨꯅ ꯂꯥꯛꯂꯤꯕꯅꯤ꯫ ꯍꯥꯏꯔꯤꯕ ꯕꯦꯊꯦꯜ ꯀꯨꯀꯤ ꯈꯨꯜ ꯑꯁꯤꯗ ꯃꯅꯤꯄꯨꯔꯤ ꯑꯃꯗꯤ ꯚꯥꯔꯠ ꯊꯨꯒꯥꯏꯅꯕ ꯀꯨꯀꯤ ꯇꯦꯔꯣꯔꯤꯁꯁꯤꯡꯅ ꯈꯨꯠꯂꯤꯡꯗꯨꯅ ꯂꯩꯔꯦ ꯍꯥꯏꯕ ꯈꯪꯅ ꯈꯪꯅ ꯀꯔꯤꯒꯤꯗꯃꯛꯇ ꯃꯈꯣꯏꯕꯨ ꯇꯛꯊꯣꯛꯄ ꯉꯝꯗ꯭ꯔꯤꯕꯅꯣ? ꯑꯗꯨꯒ ꯃꯈꯣꯏꯕꯨ ꯇꯛꯊꯣꯛꯅꯕ ꯃꯅꯤꯄꯨꯔꯤ ꯂꯩꯉꯥꯛꯅ ꯂꯧꯐꯝ ꯊꯣꯛꯄ ꯊꯧꯗꯥꯡ ꯑꯗꯨ ꯍꯧꯖꯤꯛ ꯐꯥꯎꯕ ꯀꯔꯤꯒꯤꯗꯃꯛꯇ ꯂꯧꯗꯅ ꯂꯥꯛꯂꯤꯕꯅꯣ? ꯃꯇꯥꯡ ꯑꯁꯤꯗ ꯍꯪꯅꯤꯡꯂꯤꯕ ꯋꯥꯍꯪꯗꯤ ꯍꯣꯝꯁꯨ ꯄꯥꯏꯔꯤꯕ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯍꯣꯠꯅꯔꯛꯄꯁꯤꯡ ꯂꯦꯝꯅ ꯈꯛ ꯊꯥꯔꯣꯏ, ꯑꯦꯛꯁꯟ ꯌꯦꯡꯕꯤꯌꯨ ꯍꯥꯏꯅ ꯍꯟꯅ ꯍꯟꯅ ꯐꯣꯡꯗꯣꯛꯈ꯭ꯔꯦ꯫ ꯑꯗꯨꯕꯨ ꯆꯤꯐ ꯃꯤꯅꯤꯁꯇꯔꯅ ꯐꯣꯡꯗꯣꯛꯈꯤꯕ ꯋꯥꯐꯝꯁꯤꯡ ꯑꯁꯤ ꯉꯁꯤꯗꯤ ꯑꯔꯦꯝꯕ ꯍꯥꯏꯕꯗꯨ ꯇꯥꯗꯨꯅ ꯂꯥꯛꯂꯦ꯫ ꯀꯨꯀꯤ ꯇꯦꯔꯣꯔꯤꯁꯁꯤꯡꯅ ꯃꯅꯤꯄꯨꯔꯤ ꯂꯩꯉꯥꯛꯄꯨ ꯀꯔꯤꯁꯨ ꯂꯩꯇꯅ ꯈꯟꯗꯨꯅ ꯃꯅꯤꯄꯨꯔꯤ ꯂꯩꯉꯥꯛꯀꯤ ꯅꯥꯇꯣꯟ ꯁꯨꯃꯥꯡ ꯃꯌꯥꯗ ꯃꯈꯣꯏꯒꯤ ꯀꯦꯝꯞ ꯁꯥꯖꯤꯟꯗꯨꯅ ꯂꯩꯔꯒ ꯌꯥꯝꯅ ꯁꯛꯇꯤ ꯂꯩꯕ ꯕꯣꯝ ꯑꯃꯗꯤ ꯅꯣꯡꯃꯩ ꯀꯥꯞꯊꯔꯛꯄ ꯍꯥꯏꯕꯁꯤ ꯂꯣꯏꯔꯕꯅꯤ꯫ ꯍꯥꯏꯔꯤꯕ ꯅꯣꯡꯃꯩ ꯀꯥꯞꯊꯔꯛꯄꯒꯤ ꯄꯥꯎ ꯑꯁꯤ ꯁ꯭ꯇꯦꯠꯀꯤ ꯏꯟꯇꯦꯂꯤꯖꯦꯟꯁ ꯑꯃꯗꯤ ꯁꯦꯟꯇꯔꯒꯤ ꯏꯟꯇꯦꯂꯤꯖꯦꯟꯁꯅ ꯃꯌꯦꯛ ꯁꯦꯡꯅ ꯈꯪꯂꯤꯕꯅꯤ꯫ ꯑꯗꯨꯕꯨ ꯈꯪꯅ ꯈꯪꯅ ꯉꯁꯤ ꯚꯥꯔꯠ ꯂꯩꯉꯥꯛꯅ ꯚꯥꯔꯠ ꯑꯃꯗꯤ ꯃꯅꯤꯄꯨꯔꯤ ꯊꯨꯒꯥꯏꯅꯕ ꯍꯣꯠꯅꯔꯤꯕ ꯀꯨꯀꯤ ꯇꯦꯔꯣꯔꯤꯁꯁꯤꯡꯒꯤ ꯂꯩꯐꯝ ꯆꯥꯐꯝ ꯃꯌꯦꯛ ꯁꯦꯡꯅ ꯈꯪꯂꯕꯁꯨ ꯃꯈꯣꯏꯒꯤ ꯃꯊꯛꯇ ꯂꯧꯈꯠꯐꯝ ꯊꯣꯛꯄ ꯊꯕꯛ ꯑꯃꯠꯇ ꯂꯧꯈꯠꯇꯅ ꯂꯩꯔꯤꯕ ꯑꯁꯤꯅ ꯇꯥꯛꯄꯗꯤ ꯀꯨꯀꯤ ꯇꯦꯔꯣꯔꯤꯁꯁꯤꯡ ꯑꯁꯤ ꯃꯄꯨꯡ ꯐꯥꯅ ꯁꯧꯒꯠꯂꯤ ꯍꯥꯏꯕ ꯇꯥꯛꯄꯗ ꯂꯥꯜꯂꯣꯏꯗ꯭ꯔꯥ ꯍꯥꯏꯅ ꯈꯜꯂꯤ꯫ ꯌꯥꯝꯅ ꯉꯛꯂꯤꯕꯗꯤ ꯕꯊꯦꯜ ꯀꯨꯀꯤ ꯈꯨꯜ ꯑꯁꯤꯒ ꯅꯛꯅꯅ ꯁꯦꯟꯇ꯭ꯔꯦꯜ ꯁꯦꯀ꯭ꯌꯨꯔꯤꯇꯤ ꯐꯣꯔꯁ ꯀꯌꯥꯒꯤ ꯀꯦꯝꯞ ꯑꯗꯨꯃꯛ ꯂꯩꯔꯤꯕꯅꯤ꯫ ꯃꯈꯣꯏꯒꯤ ꯃꯥꯏꯀꯩꯗꯒꯤꯁꯨ ꯃꯐꯝ ꯑꯗꯨꯗ ꯀꯨꯀꯤ ꯇꯦꯔꯣꯔꯤꯁꯁꯤꯡꯅ ꯀꯦꯝꯞ ꯁꯥꯗꯨꯅ ꯂꯩꯔꯦ ꯍꯥꯏꯕꯁꯤ ꯈꯪꯅ ꯈꯪꯅ ꯇꯥꯟꯊꯣꯛꯄ ꯉꯝꯗꯅ ꯉꯁꯤ ꯐꯥꯎꯕ ꯂꯩꯔꯛꯄꯅꯤ꯫ ꯃꯗꯨꯅꯗꯤ ꯚꯥꯔꯠ ꯂꯩꯉꯥꯛꯅ ꯃꯅꯤꯄꯨꯔꯗ ꯊꯣꯛꯂꯤꯕ ꯀꯥꯡꯂꯨꯞ ꯑꯅꯤꯒꯤ ꯂꯥꯟ ꯑꯁꯤꯗ ꯄ꯭ꯔꯣꯛꯁꯤ ꯋꯥꯔ ꯑꯃ ꯁꯥꯟꯅꯔꯦ ꯍꯥꯏꯕꯁꯤ ꯃꯌꯦꯛ ꯁꯦꯡꯅ ꯇꯥꯛꯂꯕ꯭ꯔꯥ ꯍꯥꯏꯕꯁꯤꯅꯤ꯫ ꯃꯁꯤ ꯐꯥꯎꯕ ꯆꯍꯤ ꯑꯃ ꯍꯦꯜꯂꯛꯂꯕ ꯑꯁꯤꯗ ꯀꯨꯀꯤ ꯇꯦꯔꯣꯔꯤꯁꯁꯤꯡꯅ ꯑꯐꯕ ꯃꯈꯜꯒꯤ ꯅꯣꯡꯃꯩ ꯕꯣꯝ ꯇꯣꯞ ꯁꯤꯖꯤꯟꯅꯗꯨꯅ ꯃꯤꯆꯝ ꯄ꯭ꯔꯖꯥ ꯃꯤꯇꯩꯁꯤꯡꯒꯤ ꯃꯊꯛꯇ ꯂꯥꯟꯗꯥꯗꯨꯅ ꯃꯤꯁꯤ ꯃꯤꯅꯥ ꯊꯣꯛꯍꯟꯕ, ꯌꯨꯝ ꯀꯩ ꯀꯌꯥ ꯃꯩꯅ ꯇꯨꯝꯅ ꯊꯥꯗꯨꯅ ꯃꯥꯡꯍꯟꯕ, ꯇꯦꯔꯣꯔꯤꯁꯀꯤ ꯊꯧꯑꯣꯡ ꯀꯌꯥ ꯆꯠꯊꯔꯛꯂꯤꯕ ꯑꯁꯤ ꯃꯥꯏꯊꯤꯕ ꯄꯤꯒꯦ ꯑꯃꯗꯤ ꯃꯈꯣꯏꯕꯨ ꯂꯣꯏꯁꯤꯟꯒꯦ ꯍꯥꯏꯔꯕꯗꯤ ꯚꯥꯔꯠꯀꯤ ꯂꯥꯟꯃꯤꯁꯤꯡꯅ ꯃꯤꯀꯨꯞ ꯑꯃꯗ ꯉꯝꯒꯅꯤ꯫ ꯑꯗꯨꯕꯨ ꯉꯁꯤ ꯐꯥꯎꯕꯗ ꯀꯨꯀꯤ ꯇꯦꯔꯣꯔꯤꯁ ꯀꯥꯡꯕꯨꯅ ꯆꯠꯊꯔꯛꯂꯤꯕ ꯇꯦꯔꯣꯔꯤꯖꯝꯒꯤ ꯊꯕꯛ ꯊꯧꯑꯣꯡꯁꯤꯡ ꯑꯁꯤ ꯈꯪꯅ ꯈꯪꯅ ꯃꯈꯣꯏꯕꯨ ꯑꯥꯏꯟꯒꯤ ꯃꯇꯨꯡ ꯏꯟꯅ ꯐꯥꯗꯨꯅ ꯄꯤꯐꯝ ꯊꯣꯛꯄ ꯆꯩꯔꯥꯛ ꯑꯗꯨ ꯄꯤꯗꯅ ꯂꯩꯔꯛꯂꯤꯕ ꯑꯁꯤꯅꯗꯤ ꯃꯈꯣꯏꯕꯨ ꯚꯥꯔꯠ ꯂꯩꯉꯥꯛꯅ ꯌꯣꯛꯈꯠꯂꯕ꯭ꯔꯥ ꯍꯥꯏꯕ ꯋꯥꯍꯪ ꯑꯃ ꯆꯣꯡꯊꯣꯔꯛꯂꯤ꯫ ꯋꯥꯍꯪ ꯑꯁꯤ ꯍꯪꯂꯛꯄꯒꯤ ꯑꯆꯧꯕ ꯃꯔꯝ ꯑꯃ ꯑꯣꯏꯔꯤꯕꯗꯤ ꯃꯅꯤꯄꯨꯔꯒꯤ ꯇꯝꯄꯥꯛꯀ ꯆꯤꯡꯒ ꯇꯥꯏꯅꯕ ꯏꯟꯀꯝ ꯅꯛꯄ ꯃꯐꯝ ꯀꯌꯥꯗ ꯀꯨꯀꯤ ꯇꯦꯔꯣꯔꯤꯁꯁꯤꯡꯅ ꯉꯥꯏꯍꯥꯛ ꯂꯩꯇꯅ ꯕꯣꯝ ꯑꯃꯗꯤ ꯅꯣꯡꯃꯩ ꯀꯥꯞꯊꯔꯛꯇꯨꯅ ꯍꯤꯡꯁꯥꯒꯤ ꯊꯕꯛ ꯀꯌꯥ ꯆꯠꯊꯔꯤ ꯍꯥꯏꯕ ꯈꯪꯅ ꯈꯪꯅ ꯚꯥꯔꯠ ꯂꯩꯉꯥꯛꯅ ꯇꯨꯃꯤꯟꯅ ꯂꯩꯁꯤꯜꯂꯤꯕ ꯑꯁꯤꯅꯤ꯫ ꯃꯔꯝ ꯑꯗꯨꯅ ꯃꯅꯤꯄꯨꯔꯗ ꯊꯣꯛꯄ ꯍꯤꯡꯁꯥꯒꯤ ꯊꯕꯛꯁꯤꯡꯗꯤ ꯃꯅꯤꯄꯨꯔꯤ ꯂꯩꯉꯥꯛꯅ ꯃꯌꯦꯛ ꯁꯦꯡꯅ ꯈꯪꯐꯝ ꯊꯣꯛꯏ꯫ ꯃꯗꯨꯅ ꯃꯅꯤꯄꯨꯔꯤ ꯂꯩꯉꯥꯛ ꯑꯃ ꯏꯆꯥꯎ ꯆꯥꯎꯅ ꯂꯩꯅ ꯂꯩꯅ ꯂꯩꯉꯥꯛꯀꯤ ꯅꯥꯇꯣꯟ ꯁꯨꯃꯥꯡꯅꯤ ꯍꯥꯏꯅ ꯌꯥꯔꯕ ꯀꯧꯀ꯭ꯔꯨꯛꯀ ꯊꯪꯅꯅ ꯂꯩꯔꯤꯕ ꯕꯦꯊꯦꯜ ꯀꯨꯀꯤ ꯈꯨꯜꯗ ꯀꯨꯀꯤ ꯇꯦꯔꯣꯔꯤꯁꯁꯤꯡꯒꯤ ꯀꯦꯝꯞ ꯁꯥꯗꯨꯅ ꯂꯩꯔꯤꯕ ꯑꯁꯤ ꯉꯁꯤ ꯐꯥꯎꯕ ꯇꯛꯊꯣꯛꯄ ꯉꯝꯗ꯭ꯔꯤꯕ ꯑꯁꯤ ꯃꯅꯤꯄꯨꯔꯤ ꯂꯩꯉꯥꯛꯀꯤ ꯈ꯭ꯋꯥꯏꯗꯒꯤ ꯑꯆꯧꯕ ꯑꯁꯣꯏꯕ ꯑꯃꯅꯤ ꯍꯥꯏꯕꯁꯤ ꯂꯩꯉꯥꯛꯅ ꯌꯥꯐꯝ ꯊꯣꯛꯏ꯫ ꯂꯣꯏꯅꯅ ꯑꯊꯨꯕ ꯃꯇꯝꯗ ꯀꯨꯀꯤ ꯇꯦꯔꯣꯔꯤꯁꯁꯤꯡ ꯑꯁꯤ ꯇꯛꯊꯣꯛꯇꯨꯅ ꯂꯩꯉꯥꯛ ꯂꯩꯔꯤ, ꯁꯥꯁꯟ ꯂꯩꯔꯤ, ꯂꯝꯗꯝ ꯑꯁꯤ ꯔꯨꯜ ꯑꯣꯐ ꯂꯣ ꯆꯠꯂꯤꯕꯅꯤ ꯍꯥꯏꯕ ꯑꯗꯨ ꯃꯌꯦꯛ ꯁꯦꯡꯅ ꯈꯪꯍꯟꯐꯝ ꯊꯣꯛꯏ꯫